ꯉꯁꯤꯒꯤ ꯚꯤꯗꯤꯑꯣꯁꯤꯗ ꯑꯩꯈꯣꯏꯅ ꯗꯤꯁꯀꯁ ꯇꯧꯗꯣꯏꯁꯤ ꯀꯩꯅꯣ ꯍꯥꯏꯕꯗ eyelid surgery, ꯃꯤꯠꯊꯨꯞ ꯍꯥꯞꯄ, or ꯏꯪꯂꯤꯁꯇ ꯍꯥꯏꯔꯗꯤ ꯕ꯭ꯂꯦꯐꯥꯔꯣꯄ꯭ꯂꯥꯁꯇꯤ. So eyelid surgery ꯍꯥꯏꯕꯁꯤ ꯀꯩꯅꯣ ꯍꯥꯏꯕꯗ ꯃꯊꯛꯀꯤ ꯍꯥꯏꯕ ꯂꯩ, ꯃꯈꯥꯒꯤ ꯍꯥꯏꯕ ꯂꯩ. ꯃꯈꯥꯒꯤ ꯇꯧꯅꯩꯁꯤꯅ ꯃꯦꯟꯂꯤ ꯑꯩꯈꯣꯏꯒꯤ ꯕꯦꯒꯤ ꯑꯥꯏꯁ ꯇꯧꯔꯒ ꯑꯥꯏꯁꯇꯣ ꯔꯤꯖꯨꯅꯦꯠ ꯇꯧꯕꯩ ꯋꯥꯅꯤ, ꯈꯤꯇꯪ ꯁ꯭ꯇ꯭ꯔꯦꯠ ꯑꯦꯟড ꯐ꯭ꯂꯦꯠ ꯑꯣꯏꯍꯟꯕ. ꯑꯞꯄꯔꯒꯤ ꯇꯧꯅꯩꯁꯤꯅ ꯃꯦꯟꯂꯤ ꯃꯤꯁꯦ ꯑꯩꯈꯣꯏꯒꯤ ꯑꯥꯏꯂꯤꯠ ꯀ꯭रीज ꯌꯥꯎꯗꯕꯗꯣ ꯀ꯭रीज ꯌꯥꯎꯍꯜꯂꯒ ꯐꯖꯊꯣꯛꯅꯕ. ꯑꯅꯗꯔ ꯔꯤꯖꯟꯅ ꯃꯤꯠꯁꯦ ꯊꯥ ꯂꯥꯎꯕꯗ ꯇꯨꯝꯅꯤꯡꯕ ꯃꯥꯟꯕ, ꯐ꯭ꯔꯦꯁ ꯂꯨꯛ ꯑꯣꯏꯗꯕ, ꯗꯜ ꯂꯨꯀꯤꯡ ꯑꯣꯏꯕ, ꯑꯗꯨꯗꯣ ꯈꯔ ꯐꯅꯕ. ꯗꯦꯟ ꯃꯤꯠꯇꯨ ꯂꯨꯝ ꯂꯥꯎꯔꯒ ꯑꯥꯏꯂꯦꯁꯦꯁꯇ ꯅꯝꯊꯔꯗꯤ ꯃꯤꯠꯇꯨ ꯈꯨꯅ ꯎꯔꯅꯤ. ꯑꯦꯟ ꯊꯕꯛꯀꯨꯝꯕ ꯀꯩꯅꯣꯝ ꯇꯧꯕ ꯀꯥꯟꯗ ꯁꯨꯃꯥꯏꯅ ꯑꯥꯏꯕ꯭ꯔꯣꯁꯦ ꯁꯨꯝ ꯕꯦꯁ ꯇꯧꯔꯒ ꯔꯤꯡꯀꯜ ꯁꯨꯝ ꯂꯥꯛꯄꯒꯤ ꯃꯑꯣꯡꯗ ꯁꯨꯝ ꯇꯧꯂꯩꯕ. ꯑꯗꯨꯒ ꯁꯨꯃꯥꯏꯅ ꯁꯨꯝ ꯁ꯭ꯇ꯭ꯔꯦꯟ ꯇꯧꯕꯁꯦ ꯁ꯭ꯋꯥꯏꯒꯤ ꯃꯁꯜꯁꯦ ꯁꯨꯝ ꯋꯥꯁꯨ ꯋꯥꯁꯜꯂꯛꯄꯅꯤ. ꯑꯦꯟ ꯁꯤꯒꯤꯁꯦ ꯃꯤꯠ ꯊꯥꯕ ꯃꯤ ꯈꯛꯇꯪ ꯅꯠꯇꯕꯤꯗ ꯑꯍꯟ ꯑꯣꯏꯔꯛꯄ ꯀꯥꯟꯗ ꯁ꯭ꯀꯤꯟꯗꯣ ꯁꯨꯝ ꯆꯣꯟꯊꯔꯒ ꯃꯤꯠꯁꯦ ꯀꯨꯞꯄꯛꯑꯗꯤ ꯁꯨꯃꯥꯏꯅ ꯁꯨꯝ ꯇꯧꯅꯕ ꯃꯑꯣꯡ ꯇꯧꯔꯛꯀꯅꯤ, ꯚꯤꯖꯟꯗ ꯄ꯭ꯔꯣꯕ꯭ꯂꯦꯝ ꯂꯥꯛꯀꯅꯤ. ꯑꯗꯨꯒꯤꯁꯨ ꯁꯦꯝꯅꯩ. ꯑꯗꯨꯒꯤꯅ ꯑꯩꯈꯣꯏꯅ ꯀꯧꯏ ꯑꯦꯖꯤꯡ ꯑꯥꯏꯂꯤꯠ. ꯑꯦꯟ ꯃꯤꯊꯨꯞ ꯌꯥꯎꯗꯕꯒꯤ, ꯐꯣꯜ ꯌꯥꯎꯗꯕꯒꯤ ꯇꯧꯕꯗꯨꯅ ꯑꯦꯁꯤꯌꯟ ꯑꯥꯏꯂꯤꯠ ꯍꯥꯏꯅ ꯀꯧꯏ. ꯑꯗꯨꯅ ꯗꯕꯜ ꯑꯥꯏꯂꯤꯠ ꯁꯔꯖꯔꯤ ꯀꯧꯏ. ꯑꯃꯗꯨꯅ ꯑꯗꯨꯝ ꯕ꯭ꯂꯦꯐꯥꯔꯣꯄ꯭ꯂꯥꯁꯇꯤꯗꯪ ꯍꯥꯏ, ꯃꯥꯒꯤ ꯑꯦꯛꯁꯦꯁ ꯁ꯭ꯀꯤꯟꯗꯣ ꯂꯧꯊꯣꯛꯑꯒ ꯐ꯭ꯔꯦꯁ ꯂꯨꯛ ꯑꯃ ꯑꯣꯏꯍꯟꯅꯕ, ꯃꯤꯠ ꯄꯥꯡꯕ ꯈꯣꯠꯄꯗ ꯅꯨꯡꯉꯥꯏꯅꯕ, ꯚꯤꯖꯟ ꯄ꯭ꯔꯣꯕ꯭ꯂꯦꯝ ꯂꯩꯍꯟꯗꯅꯕ. ꯁꯣ ꯑꯍꯟꯁꯤꯡꯗ ꯇꯧꯕꯗꯨꯅ ꯑꯩꯈꯣꯏꯅ ꯑꯦꯛꯁꯇ꯭ꯔꯥ ꯁ꯭ꯀꯤꯟ, ꯃꯥꯏ ꯃꯤꯊꯨꯞ ꯌꯥꯎꯖꯔꯒꯗꯤꯀꯣ, ꯑꯦꯛꯁꯇ꯭ꯔꯥ ꯁ꯭ꯀꯤꯟꯗꯣ ꯆꯥꯅꯅꯕ ꯃꯑꯣꯡꯗ, ꯐꯖꯅꯕ ꯃꯑꯣꯡꯗ ꯂꯧꯊꯣꯛꯇꯣꯏꯅꯦ. ꯐꯣꯜꯗꯣ ꯍꯥꯟꯅꯗꯒꯤ ꯌꯥꯎꯖꯔꯒꯗꯤ ꯑꯗꯨꯝ ꯌꯥꯖꯔꯦ. ꯐꯣꯜ ꯌꯥꯎꯒꯦꯔꯥ ꯌꯥꯎꯔꯣꯏꯒꯦꯔꯥ, ꯃꯤꯗꯨꯅ ꯖꯁ ꯃꯥꯒꯤ ꯁꯥꯏꯒꯤꯡ ꯑꯣꯏꯕ ꯌꯥꯟꯊꯔꯤꯕ ꯁ꯭ꯀꯤꯟꯗꯣ ꯂꯧꯊꯣꯛꯅꯤꯡꯕ ꯑꯣꯏꯔꯒꯗꯤ ꯑꯗꯨ ꯂꯧꯊꯣꯛꯑꯒ ꯌꯥꯔꯦ. ꯀꯩꯒꯨꯝꯕ ꯃꯇꯝꯗ ꯐꯣꯜꯁꯨ ꯈꯤꯇꯪ ꯆꯥꯎꯍꯟꯕꯤꯌꯨ, ꯃꯥꯒꯤ ꯃꯤꯊꯨꯞꯀꯤ ꯀ꯭रीꯖꯇꯣ ꯈꯤꯇꯪ ꯃꯊꯛ ꯑꯣꯏꯍꯟꯕꯤꯌꯨ ꯍꯥꯏꯕꯁꯨ ꯌꯥꯎꯏ. ꯑꯗꯨꯗꯗꯤ ꯄ꯭ꯔꯣꯁꯤꯖꯔ ꯑꯅꯤꯗꯣ ꯃꯤꯛꯁ ꯇꯧꯔꯦ, ꯁ꯭ꯀꯤꯟꯁꯨ ꯂꯧꯊꯣꯛꯄ, ꯑꯗꯨꯒ ꯃꯤꯊꯨꯞ ꯑꯃꯁꯨ ꯈꯤꯇꯪ ꯆꯥꯎꯇꯛꯅ ꯁꯦꯝꯃꯟꯕ. ꯑꯗꯨꯗꯒꯤ ꯑꯩꯈꯣꯏꯅ ꯀꯣꯃꯟꯂꯤ ꯑꯩꯈꯣꯏꯅ ꯃꯤꯊꯨꯞ ꯍꯥꯞꯄ ꯍꯥꯏꯅ ꯈꯪꯅꯔꯤꯁꯤꯅ ꯗꯕꯜ ꯑꯥꯏꯂꯤꯠ ꯁꯔꯖꯔꯤꯗꯨꯅꯦ. ꯁꯤꯁꯦ ꯑꯩꯈꯣꯏꯒꯤ ꯀ꯭रीज ꯌꯥꯎꯗꯕ ꯀꯥꯟꯗ, ꯅꯠꯇ꯭ꯔꯒ ꯀ꯭रीज ꯌꯥꯝ ꯄꯤꯛꯅ ꯌꯥꯎꯕ, ꯑꯗ ꯈꯤꯇꯪ ꯆꯥꯎꯅ ꯌꯥꯎꯍꯟꯅꯤꯡꯕꯒꯨꯝꯕ. ꯑꯗꯨ ꯈꯤꯇꯪ ꯆꯥꯎꯅ ꯌꯥꯎꯍꯟꯅꯤꯡꯕꯁꯤꯗ ꯇꯧꯔꯤꯁꯦ ꯀꯔꯤꯅꯣ, ꯀꯃꯥꯏꯅ ꯌꯥꯎꯔꯤꯅꯣ ꯍꯥꯏꯕꯗꯣ, ꯀꯃꯥꯏꯅ ꯇꯧꯕ ꯄꯣꯠꯅꯣ ꯍꯥꯏꯕꯗꯣ ꯈꯤꯇꯪ ꯑꯦꯛꯁꯄ꯭ꯂꯦꯟ ꯇꯧꯒꯦ ꯇꯧꯕꯅꯤ. ꯁꯣ ꯃꯤ ꯈꯔꯅꯗꯤ ꯑꯥꯏꯂꯤꯠ ꯁꯔꯖꯔꯤ ꯇꯧꯕꯁꯦ ꯌꯥꯝꯅ ꯑꯔꯥꯏꯕ ꯊꯕꯛ, ꯁꯝ ꯀꯛꯄ ꯂꯥꯛꯄꯒꯤ ꯇꯥꯏꯞꯇ ꯈꯟꯕꯁꯨ ꯌꯥꯎꯋꯤ. ꯀꯩꯁꯨ ꯅꯠꯇꯕ ꯇꯥꯏꯞꯇ ꯃꯤ ꯃꯌꯥꯝ ꯇꯧꯅꯔꯦꯅ ꯄꯪꯇꯧꯅꯕ ꯑꯣꯄꯔꯦꯁꯟ ꯅꯠꯇꯦ ꯀꯥꯏꯅ ꯈꯟꯕꯁꯨ ꯂꯩ. ꯑꯗꯨꯁꯨ ꯃꯥꯏꯅ ꯈꯟꯕ ꯌꯥꯗꯦ. ꯑꯣꯄꯔꯦꯁꯟꯗꯤ ꯑꯣꯄꯔꯦꯁꯟꯅꯤ. ꯃꯥꯏꯅꯔ ꯑꯣꯏꯔꯁꯨ, ꯂꯣꯀꯦꯜ ꯑꯦꯅꯦꯁꯊꯤꯁꯤꯌꯥꯗ ꯇꯧꯕ ꯁꯣꯔꯠ ꯄ꯭ꯔꯣꯁꯤꯖꯔ ꯑꯣꯏꯔꯒꯁꯨ ꯑꯣꯄꯔꯦꯁꯟꯗꯤ ꯑꯣꯄꯔꯦꯁꯟꯅꯤ. ꯀꯩꯅꯣꯝ ꯑꯁꯣꯏ ꯑꯀꯥꯏ ꯃꯌꯥꯝ ꯊꯣꯛꯄ ꯌꯥꯔꯤ. ꯐꯖꯅ ꯀꯦꯌꯔ ꯂꯧꯔꯒ ꯇꯧꯗꯕ ꯑꯣꯏꯔꯒꯗꯤ ꯂꯣꯀꯦꯜ ꯑꯦꯅꯦꯁꯊꯦꯇꯤꯛ ꯏꯟꯖꯦꯛꯁꯟꯗꯣ, ꯄꯪꯊꯅꯕꯗꯣ, ꯃꯤꯠ ꯃꯄꯥꯁꯦ ꯄꯪꯊꯔꯒ ꯅꯥꯗꯅꯕ ꯏꯟꯖꯦꯛꯁꯟ ꯀꯥꯞꯄꯒꯤ ꯑꯗꯨꯗ ꯄ꯭ꯔꯣꯕ꯭ꯂꯦꯝ ꯊꯣꯛꯄ ꯌꯥꯏ. ꯍꯥꯏꯗꯤ ꯑꯦꯅꯤꯋꯥꯟꯅ ꯍꯩꯇꯅ ꯀꯥꯞꯁꯤꯟꯕ ꯑꯣꯏꯔꯒꯗꯤ. ꯑꯦꯟ ꯗꯦꯟ ꯐꯣꯠꯄ ꯈꯣꯠꯄꯗ ꯁꯣꯏꯈꯤꯕ ꯌꯥꯏ, ꯆꯤꯡꯈꯤꯕ ꯌꯥꯏ, ꯄꯩꯈꯤꯕ ꯌꯥꯏ, ꯁꯥꯏꯠ ꯑꯅꯤ ꯃꯥꯟꯅꯗꯕ ꯌꯥꯏ. ꯀꯣꯝꯄ꯭ꯂꯤꯀꯦꯁꯟꯁ ꯍꯥꯏꯇꯥꯔꯦ. ꯍꯥꯏꯗꯤ ꯃꯤꯅꯗꯤ ꯁꯥꯏꯠ ꯏꯐꯦꯛ, ꯑꯣꯄꯔꯦꯁꯟꯒꯤ ꯁꯥꯏꯠ ꯏꯐꯦꯛ ꯍꯥꯏ. ꯑꯗꯨ ꯃꯦꯗꯤꯀꯦꯜ ꯇꯔꯝꯗꯗꯤ ꯑꯣꯄꯔꯦꯁꯟꯒꯤ ꯁꯥꯏꯠ ꯏꯐꯦꯛ ꯍꯥꯏꯕ ꯌꯥꯗꯦ, ꯍꯤꯗꯥꯛꯀꯤ ꯁꯥꯏꯠ ꯏꯐꯦꯛ ꯍꯥꯏꯒꯗꯕꯅꯤ. ꯑꯣꯄꯔꯦꯁꯟꯒꯤ ꯏꯐꯦꯛꯁ ꯍꯥꯏꯔꯗꯤ ꯀꯣꯝꯄ꯭ꯂꯤꯀꯦꯁꯟꯁ ꯍꯥꯏ. ꯑꯩꯈꯣꯏꯅ ꯑꯣꯄꯔꯦꯁꯟ ꯇꯧꯔꯨꯕꯒꯤ ꯄ꯭ꯔꯣꯕ꯭ꯂꯦꯝꯁ ꯂꯥꯛꯄꯗꯣ ꯀꯣꯝꯄ꯭ꯂꯤꯀꯦꯁꯟꯁ ꯍꯥꯏ. ꯀꯣꯝꯄ꯭ꯂꯤꯀꯦꯁꯟꯁꯦ ꯀꯩꯀꯩ ꯂꯩ ꯍꯥꯏꯕꯗ, ꯈꯨꯗꯛꯀꯤ ꯀꯣꯝꯄ꯭ꯂꯤꯀꯦꯁꯟꯁ ꯂꯩ, ꯅꯨꯃꯤꯠ ꯈꯔꯗ ꯎꯔꯛꯄ ꯀꯣꯝꯄ꯭ꯂꯤꯀꯦꯁꯟꯁ ꯂꯩ, ꯑꯦꯟ ꯂꯣꯡ ꯇꯔꯝ ꯀꯣꯝꯄ꯭ꯂꯤꯀꯦꯁꯟꯁ ꯂꯩ. ꯁꯤ ꯃꯌꯥꯝꯁꯤꯅ ꯑꯇꯣꯞꯄ ꯚꯤꯗꯤꯑꯣꯗ ꯗꯤꯁꯀꯁ ꯇꯧꯁꯤ. ꯃꯌꯥꯝꯅ ꯏꯟꯇꯔꯦꯁꯇꯦꯠ ꯑꯣꯏꯔꯒꯗꯤ ꯀꯣꯃꯦꯟꯇ ꯍꯥꯏꯕꯤꯔꯛꯑꯣ. ꯑꯗꯨ ꯅꯠꯇꯕꯤꯗ ꯑꯥꯏꯂꯤꯠ ꯑꯣꯄꯔꯦꯁꯟꯁꯦ ꯀꯃꯥꯏꯅ ꯇꯧꯕꯅꯣ ꯍꯥꯏꯕꯗꯣ ꯍꯥꯏꯐꯦꯠꯇꯪ. ꯁꯤꯒꯤ ꯃꯤꯠ ꯃꯄꯥꯁꯦ ꯑꯩꯈꯣꯏꯅ ꯄꯪꯊꯍꯜꯂꯅꯤ. ꯐꯥꯔꯁ ꯑꯗꯨꯒꯤ ꯃꯃꯥꯡꯗ ꯃꯥꯔꯀꯤꯡ ꯇꯧꯕꯗꯤ ꯀꯃꯥꯏꯅ ꯁꯦꯝꯕ, ꯀꯥꯏꯗ ꯂꯦꯟꯕ, ꯀꯌꯥꯝ ꯆꯤꯡꯕ ꯈꯣꯠꯄ ꯄꯥꯝꯃꯤꯅꯣ, ꯃꯤꯊꯨꯞ ꯀꯌꯥ ꯁꯥꯏꯖ ꯀꯌꯥꯝ ꯍꯥꯞꯅꯤꯡꯉꯤꯅꯣ ꯍꯥꯏꯕꯗꯣ, ꯑꯗꯨ ꯈꯤꯇꯪ ꯑꯩꯈꯣꯏꯅ ꯑꯦꯗꯖꯁꯃꯦꯟ ꯇꯧꯔꯒ, ꯍꯥꯏꯗꯤ ꯇꯧꯒꯗꯕꯗꯣ ꯑꯩꯈꯣꯏꯅ ꯃꯥꯔꯀꯤꯡ ꯇꯧꯔꯅꯤ. ꯑꯗꯨꯗꯒꯤ ꯍꯤꯗꯥꯛ ꯀꯥꯞꯄꯅꯤ. ꯑꯗꯨ ꯇꯧꯔꯤ ꯃꯌꯥꯝꯁꯦ ꯄꯨꯔꯥ ꯑꯣꯄꯔꯦꯁꯟꯒꯤ ꯁ꯭ꯇꯥꯏꯜꯗ, ꯄꯨꯔꯥ ꯅꯥꯟꯅꯕ ꯕꯤꯇꯥꯗꯤꯟ ꯇꯩꯔꯒ, ꯀꯨꯞꯁꯜꯂꯒ, ꯐꯤ ꯑꯅꯥꯟꯕꯅ ꯀꯨꯞꯄꯒ, ꯐꯨꯜ ꯁ꯭ꯇꯦꯔꯥꯏꯜ ꯄ꯭ꯔꯤꯀꯣꯁꯟꯁ ꯀꯧꯏ. ꯁ꯭ꯇꯦꯔꯥꯏꯜ ꯍꯥꯏꯕꯗꯤ ꯃꯍꯤꯛ ꯀꯩꯀꯥ ꯑꯝꯇ ꯌꯥꯎꯗꯦ ꯍꯥꯏꯕ. ꯍꯥꯏꯕꯗꯤ ꯕꯤꯇꯥꯗꯤꯟ ꯇꯩꯔꯅꯤ, ꯃꯍꯤꯛ ꯀꯩꯀꯥ ꯂꯣꯏꯅ ꯁꯤꯅꯕ. ꯑꯗꯨꯗꯒꯤ ꯑꯩꯈꯣꯏꯒꯤ ꯀꯩꯀꯥ ꯑꯣꯄꯔꯦꯁꯟꯗ ꯄꯨꯔꯥ ꯐꯤ ꯀꯩꯀꯥꯅ ꯀꯨꯞꯄꯒ ꯇꯧꯕꯗꯣ, ꯑꯗꯨꯃꯥꯏꯅ ꯄ꯭ꯔꯣꯄꯔ ꯀꯦꯌꯔ ꯂꯧꯔꯒ ꯇꯧꯒꯗꯕꯅꯦ. ꯑꯦꯟ ꯗꯦꯟ ꯑꯗꯨꯗꯒꯤꯗꯤ ꯃꯤꯠꯇ ꯏꯟꯖꯦꯛꯁꯟ ꯀꯥꯞꯄꯅꯤ. ꯏꯟꯖꯦꯛꯁꯟ ꯀꯥꯞꯄ ꯃꯇꯝꯗ ꯈꯤꯇꯪ ꯅꯥꯇꯥꯔꯦ. ꯈꯤꯇꯪ ꯅꯥꯕꯗꯨꯒꯤ ꯃꯇꯝ, ꯍꯥꯏꯗꯤ ꯁꯦꯀꯦꯟ ꯈꯔꯒꯤ, ꯁꯦꯀꯦꯟ ꯑꯅꯤ ꯑꯍꯨꯝꯒꯤ ꯏꯟꯖꯦꯛꯁꯟꯗ ꯆꯪꯕ ꯃꯇꯝꯒꯤ ꯅꯥꯔꯤꯁꯦ. ꯑꯗꯨꯗꯩꯗꯤ ꯑꯗꯨꯝ ꯕꯪ ꯕꯪ ꯂꯥꯎꯔꯒ ꯃꯤꯠꯁꯦ ꯄꯪꯊꯈ꯭ꯔꯅꯤ. ꯃꯤꯠ ꯄꯪꯊꯈ꯭ꯔꯕ ꯃꯇꯨꯡꯗ ꯑꯩꯈꯣꯏꯅ ꯀ꯭रीज ꯁꯦꯝꯅꯤꯡꯉꯤꯕ ꯃꯐꯝꯗꯨꯗ
ꯃꯁꯜꯒꯤ ꯊ꯭ꯔꯨꯗ ꯀꯩꯅꯣ ꯈꯔ ꯆꯪꯉꯒ ꯑꯩꯈꯣꯏ ꯃꯤꯠ ꯄꯥꯡꯕ ꯀꯥꯟꯗ ꯃꯅꯨꯡꯗ ꯇꯥꯁꯜ ꯄ꯭ꯂꯦꯠ ꯍꯥꯏꯅ ꯀꯥꯔꯇꯤꯂꯦꯖ ꯑꯃ ꯌꯥꯎꯔꯤ ꯀꯥꯔꯇꯤꯂꯦꯖꯇ ꯃꯊꯛꯇ ꯃꯁꯜꯅ ꯆꯤꯡꯈꯠꯂꯤ ꯃꯁꯜꯅ ꯆꯤꯡꯈꯠꯂꯒ ꯀꯥꯔꯇꯤꯂꯦꯖ ꯍꯥꯏꯅ ꯆꯠꯂꯤ ꯁꯨꯃꯥꯏꯅ ꯆꯠꯂꯤꯀꯥꯟꯁꯤꯗ ꯃꯃꯥꯡꯗ ꯂꯩꯕ ꯁ꯭ꯀꯤꯟꯗꯣ ꯑꯗꯨ ꯁꯨꯃꯥꯏꯅ ꯆꯠꯂꯤꯅꯤ ꯃꯃꯥꯡꯗ ꯂꯩꯕ ꯁ꯭ꯀꯤꯟꯗꯣ ꯑꯩꯈꯣꯏꯅ ꯄꯥꯝꯕ ꯃꯄꯥꯗꯨꯗ ꯂꯦꯟꯕ ꯃꯐꯝꯗꯨꯗ ꯃꯁꯜ ꯑꯣꯏꯒꯦꯔꯥ ꯅꯠꯇ꯭ꯔꯒ ꯃꯈꯥꯒꯤ ꯇꯥꯁꯜ ꯄ꯭ꯂꯦꯠ ꯀꯥꯔꯇꯤꯂꯦꯖ ꯑꯗꯨꯗ ꯑꯦꯇꯦꯆ ꯇꯧꯁꯤꯟꯕꯅꯤ ꯑꯗꯨ ꯆꯤꯡꯕ ꯀꯥꯟꯗ ꯍꯧꯖꯤꯛꯀꯤ ꯁ꯭ꯀꯤꯟ ꯁꯨꯃꯥꯏꯅ ꯂꯩꯔꯝꯕ ꯁ꯭ꯀꯤꯟꯗꯣ ꯑꯗꯨꯁꯨ ꯁꯨꯃꯥꯏꯅ ꯁꯤꯁꯤꯅ ꯃꯁꯜ ꯀꯩꯅꯣꯁꯤꯅꯦ ꯈꯜꯂꯁꯦ ꯁꯤ ꯆꯤꯡꯈꯠꯄ ꯀꯥꯟꯗ ꯁ꯭ꯀꯤꯟꯗꯨꯁꯨ ꯑꯩꯈꯣꯏꯅ ꯐꯥꯖꯤꯟꯕ ꯃꯐꯝꯗꯣ ꯃꯥꯒꯤ ꯁ꯭ꯀꯤꯟꯗꯨꯒ ꯀꯩꯅꯣꯒ ꯐꯥꯖꯤꯜꯂꯒꯅꯦ ꯍꯥꯏꯅ ꯆꯪꯍꯟꯕꯒꯤ ꯋꯥꯅꯤ ꯑꯥꯏꯂꯦꯠ ꯁꯔꯖꯔꯤ ꯍꯥꯏꯁꯦ ꯑꯗꯨꯕꯨ ꯀꯨꯞꯄ ꯀꯩꯅꯣꯅꯤꯅ ꯀꯨꯞꯄ ꯊꯕꯛꯅꯤꯅ ꯆꯞ ꯆꯥꯅ ꯀꯔꯤ ꯂꯦꯚꯦꯜꯒꯤ ꯁꯥꯏꯖ ꯄꯤꯛꯄ ꯆꯥꯎꯕ ꯑꯗꯨꯒꯤ ꯃꯤꯗꯨꯗ ꯀꯔꯤ ꯁꯥꯏꯖ ꯆꯥꯟꯅꯒꯅꯤ ꯍꯥꯏꯕꯗꯨ ꯆꯨꯝꯒꯗꯕ ꯗꯤꯁꯥꯏꯠ ꯇꯧꯕꯗ ꯑꯗꯒꯤ ꯃꯅꯨꯡꯗ ꯀꯣꯠꯄꯗꯣ ꯁꯦꯀ꯭ꯌꯣꯔ ꯑꯣꯏꯅꯕ ꯑꯗꯨꯒ ꯀꯣꯠꯄ ꯀꯥꯟꯗ ꯏꯐꯦꯛꯇꯣ ꯌꯥꯝ ꯀꯥ ꯍꯦꯟꯅ ꯆꯤꯡꯕ ꯅꯠꯇ꯭ꯔꯒ ꯀꯥ ꯍꯦꯟꯅ ꯂꯨꯖ ꯑꯣꯏꯕ ꯅꯠꯇ꯭ꯔꯒ ꯅꯥꯟꯊꯣꯛꯄ ꯑꯗꯨ ꯊꯣꯛꯇꯅꯕ ꯈꯣꯠꯄ ꯀꯥꯟꯗ ꯆꯤꯡꯈꯠꯄꯗꯣ ꯁꯣꯝꯗ ꯆꯤꯡꯈꯤꯕ ꯄꯩꯕ ꯆꯤꯡꯕ ꯀꯥꯟꯗ ꯈꯤꯇꯪ ꯁ꯭ꯀꯤꯟꯗꯨꯗ ꯁꯣꯝꯗ ꯆꯤꯡꯕꯒꯤ ꯏꯐꯦꯛ ꯂꯥꯛꯍꯟꯗꯕ ꯑꯦꯟ ꯁ꯭ꯀꯤꯟꯗꯣ ꯑꯩꯈꯣꯏꯅ ꯐꯣꯠꯆꯟꯕ ꯀꯥꯟꯗ ꯀ꯭ꯂꯣꯖ ꯇꯧꯕ ꯀꯥꯟꯗ ꯌꯥꯝ ꯅꯥꯟꯅ ꯇꯧꯕ ꯁ꯭ꯀꯥꯔꯤꯡ ꯃꯤꯅꯤꯃꯝ ꯑꯣꯏꯅꯕ ꯁꯨꯃꯥꯏꯅ ꯇꯧꯕꯅꯤ ꯑꯗꯨ ꯀꯩꯅꯣꯁꯦ ꯑꯥꯏꯂꯦꯠ ꯁꯔꯖꯔꯤꯁꯦ ꯁꯣ ꯅꯍꯥ ꯑꯣꯏꯕ ꯑꯦꯛꯁꯇ꯭ꯔꯥ ꯁ꯭ꯀꯤꯟ ꯌꯥꯎꯗꯕ ꯃꯤꯗꯗꯤ ꯂꯥꯏꯟ ꯑꯃꯈꯛꯇꯪ ꯂꯦꯜꯂꯦ ꯑꯗꯨꯒ ꯑꯗꯨ ꯃꯐꯝꯗꯨꯗ ꯃꯤꯊꯨꯞꯇ ꯇꯥꯍꯟꯅꯕ ꯁꯦꯝꯃꯦ ꯆꯍꯤꯁꯦ ꯈꯤꯇꯪ 25ꯀ ꯍꯦꯜꯂꯛꯄ 30, 35, 40 ꯃꯣꯁ ꯑꯣꯐ ꯗ ꯇꯥꯏꯝ ꯁ꯭ꯀꯤꯟ ꯈꯤꯇꯪ ꯑꯦꯛꯁꯇ꯭ꯔꯥ ꯂꯧꯊꯣꯛꯄꯅ ꯐꯒꯗꯕ ꯀꯟꯗꯤꯁꯟ ꯂꯥꯛꯑꯦ ꯁ꯭ꯀꯤꯟ ꯂꯧꯊꯣꯛꯄꯗꯗꯤ ꯑꯌꯥꯝꯕ ꯃꯇꯝꯗ ꯃꯤꯅ ꯈꯪꯕ ꯈꯪꯗꯦ ꯑꯩꯅ ꯁ꯭ꯀꯤꯟ ꯂꯧꯊꯣꯛꯏꯁꯦ ꯑꯩꯅ ꯍꯥꯏꯗ꯭ꯔꯤꯉꯩ ꯑꯦꯛꯁꯄ꯭ꯂꯦꯟ ꯇꯧꯕ ꯑꯃ ꯆꯪꯉꯦ ꯍꯥꯏꯗꯤ ꯅꯪꯒꯤꯁꯦ ꯁ꯭ꯀꯤꯟ ꯂꯧꯊꯣꯛꯏꯀꯣꯅ ꯍꯥꯏꯗ꯭ꯔꯁꯨ ꯌꯥꯕ ꯋꯥꯅꯤ ꯃꯣꯏꯅ ꯀꯩꯁꯨ ꯀꯟꯁꯔꯟ ꯑꯣꯏꯕ ꯅꯠꯇꯦ ꯁ꯭ꯀꯤꯟ ꯂꯧꯊꯣꯛꯑꯦ ꯀꯥꯏꯅꯒ ꯁ꯭ꯀꯤꯟ ꯃꯆꯦꯠ ꯑꯃ ꯁ꯭ꯇ꯭ꯔꯤꯞ ꯃꯤꯂꯤꯃꯤꯇꯔ 2-3ꯒꯤ ꯁ꯭ꯇ꯭ꯔꯤꯞ ꯈꯔ ꯂꯧꯊꯣꯛꯄꯅꯤ ꯑꯗꯒꯤ ꯃꯅꯨꯡꯗ ꯀꯩꯒꯨꯝꯕ ꯐꯦꯠ ꯌꯥꯝ ꯌꯥꯎꯔꯝꯃꯒꯗꯤ ꯐꯦꯠ ꯊꯦꯡꯅꯔꯒꯗꯤ ꯐꯦꯠꯁꯨ ꯂꯧꯊꯣꯛꯑꯦ ꯃꯤꯅꯗꯤ ꯑꯩ ꯌꯥꯝ ꯊꯥꯕꯅꯤ ꯐꯦꯠ ꯂꯧꯊꯣꯛꯄꯤꯌꯨ ꯍꯥꯏꯕ ꯌꯥꯎꯏ ꯑꯗꯨꯕꯨ ꯁ꯭ꯀꯤꯟ ꯑꯦꯛꯁꯇ꯭ꯔꯥ ꯂꯨꯖ ꯁ꯭ꯀꯤꯟꯗꯣ ꯑꯗꯨ ꯂꯧꯊꯣꯛꯂꯣꯏꯔꯒ ꯃꯅꯨꯡꯗ ꯐꯦꯠꯇꯤ ꯄꯥꯛꯅ ꯌꯥꯎꯔꯝꯗꯕ ꯌꯥꯎꯏ ꯐꯦꯠ ꯂꯧꯊꯣꯛꯇꯕ ꯀꯦꯁꯅ ꯑꯌꯥꯝꯕ ꯑꯣꯏ ꯑꯗꯨ ꯐꯦꯠ ꯂꯧꯊꯣꯛꯄ ꯍꯥꯏꯕꯁꯦ ꯍꯦꯛꯇ ꯄꯪꯂꯧ ꯂꯧꯊꯣꯛꯄꯁꯨ ꯌꯥꯗꯦ ꯐꯦꯠ ꯌꯥꯝ ꯂꯧꯊꯣꯛꯑꯗꯤ ꯃꯤꯠꯇꯣ ꯀꯨꯠꯂ ꯂꯩꯒꯅꯤ ꯁꯨꯃꯥꯏꯅ ꯇꯧꯋꯤ ꯑꯩꯈꯣꯏꯅ ꯍꯧꯖꯤꯛꯀꯤ ꯍꯥꯏꯅ ꯁꯨꯃꯥꯏꯅ ꯁꯤꯒꯤ ꯁ꯭ꯀꯤꯟꯁꯤꯒ ꯃꯅꯨꯡꯒꯤ ꯃꯁꯜꯗꯨꯒ ꯐꯥꯗ꯭ꯔꯤꯀꯥꯟꯗꯗꯤ ꯐꯦꯠꯁꯦ ꯃꯈꯥꯗ ꯁꯨꯃꯥꯏꯅ ꯇꯥꯔꯛꯑꯒ ꯂꯩꯌꯦꯕ ꯑꯗꯨ ꯑꯩꯈꯣꯏꯅ ꯍꯧꯖꯤꯛꯀꯤ ꯁꯨꯃꯥꯏꯅ ꯐꯥꯖꯤꯟꯕꯗꯣ ꯃꯤꯊꯨꯞ ꯇꯥꯅꯕ ꯑꯗꯨ ꯐꯥꯗ꯭ꯔꯤꯀꯥꯟꯗ ꯐꯦꯠꯁꯦ ꯃꯊꯛꯇ ꯏꯟꯈꯠꯈꯤꯗꯣꯏꯅꯦꯕ ꯍꯥꯏꯗꯤ ꯑꯥꯏꯂꯤꯠ ꯃꯄꯥꯗꯗꯤ ꯐꯦꯠꯇꯣ ꯇꯣꯡꯊꯣꯛꯑ ꯂꯩꯕꯗꯣ ꯐꯖꯔꯣꯏꯗꯅꯀꯣ ꯑꯗꯨꯅ ꯁꯨꯃꯥꯏꯅ ꯂꯩꯔꯝꯕ ꯐꯦꯠꯁꯦ ꯃꯊꯛ ꯏꯟꯈꯠꯈ꯭ꯔꯅꯤ ꯑꯗꯨꯒ ꯁꯨꯃꯥꯏꯅ ꯐꯥꯖꯤꯜꯂꯅꯤ ꯑꯗꯒꯤ ꯃꯁꯜꯗꯣ ꯆꯤꯡꯕ ꯀꯥꯟꯗ ꯁꯤ ꯑꯥꯏꯂꯤꯠ ꯐꯣꯜꯗ ꯁꯨꯃꯥꯏꯅ ꯇꯥꯔꯅꯤ ꯑꯗꯣ ꯐꯦꯠꯁꯦ ꯃꯊꯛ ꯂꯩꯈ꯭ꯔꯅꯤꯕ ꯑꯗꯨ ꯃꯊꯛꯇ ꯏꯟꯈꯠꯂꯤꯕ ꯐꯦꯠꯁꯦ ꯑꯃꯨꯛ ꯍꯥꯏꯗꯤ ꯆꯥꯏꯊꯣꯛꯑꯒ ꯂꯩꯔꯝꯕ ꯐꯦꯠꯇꯣ ꯃꯊꯛ ꯏꯟꯈꯠꯈꯤꯗꯣꯏꯅꯦꯕ ꯑꯗꯨ ꯃꯊꯛ ꯏꯟꯈꯠꯈꯤꯕ ꯐꯦꯠꯇꯣ ꯑꯃꯨꯛ ꯇꯣꯡꯊꯣꯛꯑ ꯂꯩꯔꯅꯤꯕ ꯅꯠꯇ꯭ꯔꯒ ꯍꯥꯟꯅ ꯌꯥꯝ ꯇꯣꯡꯖꯕ ꯑꯣꯏꯔꯒꯗꯤ ꯑꯗꯨꯒꯨꯝꯕ ꯀꯦꯁꯇ ꯐꯦꯠ ꯈꯔ ꯂꯧꯊꯣꯛꯄꯅꯤ ꯑꯣꯄꯔꯦꯁꯟ ꯇꯧꯔꯤꯀꯥꯟꯗ ꯌꯦꯡꯉꯒ ꯗꯤꯁꯥꯏꯠ ꯇꯧꯋꯦ ꯐꯦꯠꯁꯦ ꯌꯥꯝꯗꯣꯏ ꯃꯥꯜꯂꯦ ꯅꯠꯇ꯭ꯔꯒ ꯌꯥꯝ ꯌꯥꯎꯕ ꯃꯥꯟꯗꯦ ꯀꯥꯏꯅ ꯈꯜꯂꯒ ꯐꯦꯠ ꯄꯪꯂꯧ ꯂꯧꯊꯣꯛꯑꯒ ꯍꯦꯛꯇ ꯐꯖꯕꯁꯨ ꯅꯠꯇꯦ ꯐꯦꯠ ꯍꯦꯛꯇ ꯃꯤ ꯂꯥꯛꯑꯒ ꯑꯩꯒꯤꯗꯤ ꯐꯦꯠ ꯌꯥꯝ ꯌꯥꯎꯕ ꯃꯥꯜꯂꯦ ꯐꯦꯠ ꯂꯧꯊꯣꯛꯄꯤꯌꯨꯀꯣ ꯍꯥꯏꯔꯒ ꯍꯦꯛꯇ ꯗꯥꯏꯔꯦꯛꯂꯤ ꯑꯄ꯭ꯔꯣꯆ ꯇꯧꯁꯤꯜꯂꯒ ꯂꯧꯊꯣꯛꯀꯗꯕꯁꯨ ꯅꯠꯇꯦ ꯑꯗꯨꯅ ꯐꯦꯠꯇꯣ ꯀꯩꯒꯨꯝꯕ ꯑꯦꯛꯁꯇ꯭ꯔꯥ ꯌꯥꯝ ꯇꯣꯡꯊꯣꯛꯑꯒ ꯂꯩꯕꯗꯣ ꯃꯥꯜꯂꯒꯗꯤ ꯑꯗꯨꯀꯥꯟꯗ ꯂꯧꯊꯣꯛꯄꯅꯤ ꯑꯗꯔꯋꯥꯏꯁ ꯑꯟꯅꯦꯁꯦꯁꯔꯤꯂꯤ ꯐꯦꯠ ꯂꯧꯊꯣꯛꯑꯒ ꯕ꯭ꯂꯤꯗꯤꯡ ꯍꯦꯟꯅꯕ ꯀꯣꯝꯄ꯭ꯂꯤꯀꯦꯁꯟ ꯍꯦꯟꯅꯕ ꯇꯧꯕꯁꯨ ꯀꯥꯟꯅꯗꯦ ꯁꯤꯃ ꯂꯩꯔꯦ ꯁ꯭ꯀꯤꯟ ꯈꯔ ꯂꯧꯊꯣꯛꯄ ꯌꯥꯎꯏ ꯐꯦꯠ ꯈꯔ ꯂꯧꯊꯣꯛꯄ ꯌꯥꯎꯏ ꯐꯦꯠ ꯀꯦꯝ ꯂꯧꯊꯣꯛꯇꯕ ꯌꯥꯎꯏ ꯁ꯭ꯀꯤꯟ ꯀꯦꯝ ꯂꯧꯊꯣꯛꯇꯕꯁꯨ ꯌꯥꯎꯏ ꯑꯦꯟ ꯁꯥꯡꯅ ꯂꯦꯟꯕ ꯄꯤꯛꯅ ꯁꯦꯝꯕ ꯑꯗꯨꯒꯤ ꯃꯇꯥꯡꯗꯁꯨ ꯈꯔ ꯍꯥꯏꯖꯒꯦ ꯁꯥꯡꯅ ꯂꯦꯜꯂꯗꯤ ꯁ꯭ꯀꯤꯟ ꯂꯧꯊꯣꯛꯀꯗꯕ ꯑꯣꯏꯔꯗꯤ ꯑꯣꯕꯚꯤꯌꯁꯂꯤ ꯁꯥꯡꯅ ꯂꯦꯟ ꯇꯥꯕꯅꯤ ꯄꯤꯛꯅ ꯃꯆꯦꯠ ꯑꯃ ꯂꯦꯟꯕꯗꯗꯤ ꯁ꯭ꯀꯤꯟ ꯂꯧꯊꯣꯛꯄ ꯌꯥꯗ꯭ꯔꯦ ꯑꯗꯨꯗꯒꯤ ꯐꯦꯠ ꯂꯧꯊꯣꯛꯄꯁꯦ ꯄꯤꯛꯅ ꯂꯦꯟꯕꯗꯨꯗ ꯍꯣꯠꯅꯔꯒ ꯂꯧꯊꯣꯛꯄ ꯌꯥꯏ ꯑꯗꯨꯏꯁꯨ ꯐꯖꯅ ꯇꯧꯁꯦ ꯍꯥꯏꯔꯗꯤ ꯁꯥꯡꯅ ꯂꯦꯟꯕꯗꯨꯅ ꯐꯖꯅ ꯇꯧꯋꯦ ꯑꯦꯟ ꯗꯦꯟ ꯄꯤꯛꯅ ꯂꯦꯟꯕꯗꯨꯅ ꯌꯥꯝ ꯐꯖꯅ ꯃꯨꯟꯅ ꯃꯅꯨꯡꯒꯤꯗꯨ ꯆꯪꯉ ꯌꯦꯡꯗꯕꯤꯗ ꯃꯥꯔꯒ ꯍꯧꯖꯤꯛꯀꯤ ꯃꯊꯛꯇ ꯆꯤꯡꯈꯠꯂꯤꯕ ꯃꯁꯜꯗꯨꯗ ꯑꯩꯈꯣꯏꯒꯤ ꯌꯦꯇꯨꯝꯒ ꯂꯪꯗꯨꯅ ꯀꯣꯠꯂꯒ ꯁ꯭ꯀꯤꯟꯅ ꯀꯣꯠꯂꯒ ꯃꯄꯥ ꯄꯣꯏꯟꯠ ꯑꯃꯈꯛꯇꯪꯗ ꯐꯤꯛꯁ ꯇꯧꯔꯤꯅꯤ ꯏꯁꯥꯒꯤꯁꯨ ꯀꯩꯅꯣ ꯇꯧꯔꯒ ꯌꯦꯡꯕꯤꯌꯨ ꯍꯥꯏꯗꯤꯅꯦ ꯑꯩꯈꯣꯏꯅ ꯄꯣꯏꯟꯇꯦꯠ ꯑꯣꯏꯕ ꯄꯣꯠ ꯑꯃꯅ ꯃꯄꯥ ꯑꯃꯇꯪꯗ ꯁꯨꯃꯥꯏꯅ ꯊꯝꯃꯒ ꯃꯤꯠ
short pikna lelaga pikna manunda amutang lang kotlaga mitom tahanbasu yawi ayama matamdadi point ahumda phaye akhina point ahumda phana bidang fazana pura full hangdokpado so aduna more than 90% akhina tawba case full hangdoe aduna mapa ahumda ziki lamduna phaye mapa amatangda phabadudi amu sai dang jingna sai ta tabagi chance leibasu yai adu akhina yenga decide tawga magidi sitangna tare na khalagadi do tum tawse adudi ali chemi ba mi dugi decision oiba tare pikna lelaga mane result to pasal manga magadi yari aduna hena samme aduna hena operation yamsu pomoroi yamsu kuiroi and adusu haibam changni ita pikna lelaga thawak yamdena azana tawle hamsu natin hena haibam changni pikna tawwa zi kitang pikna tawga tahan baduna hena pharini less bleeding less scarring less problems miduna haijabigi adu ngammi ne tawba full len adusu taba hena changi I tawba khobe heli control tawba hinga damni haidi khoyam changi and atika hazike last ki skin pot bado adusu ai chema kanda yam kutsan laga skin haidi mithuk dai ma pa du yam kutsan laga leibuzi yawi kutsan dana tahan leitana ba mongda semba yamagi mongs lei adagi dak to yam tadana ba mongda thona mongs lei so chidi hena I huzi kidi kai explain tawdino ai kokta huzi thokre aduna ai surgery matangda kai khangning ba lei point macha masu wairadi comments to dum kumjarage and kitang kupna sam discuss tawga ba topic wairadi next video da among explain tawna ba na jarage. Thanks a lot for watching.